Laija ubada pari famnambadagi thawaga thokpa yare chang Laija ngakna amadi warongna mapada yingduna papa kaino seliba fizol demone khukela ke mangne chang mit yam nare chang namai da tholaga ihen jang tumu chang Laija mapi ira chenduna papa kaino mi ai karan tawba chatbra mi na wana ngai sinjaraga Mapa machagi khonda taraduna thase imungdagi tholai moiba kaidawrage matamnaga matam fatabane chang nasana pise pusalo ihen jana harini moiba kaino hana haibasnatana angangsina thabangini haina sinjari langjarini chetnabagi loisandana lairabasibu hana haibasnatana wase yangwangna halida fataringda thokpasi tambangamro karigi fataringda thoktoino khunwa malamba sunate lekaisida songbaba Adumaina matang matam chadana ne iham siksin badana masatuna hunarisi Pari makhwang metuna kaya dana yone haibana ma khungbana ama moibana haidugi pakhumne machan pida onsindana Laija leram mama fi ilake la loibu chongthoi jasidi adu wana silaga ima sange leram Laija warambada khamfa faki Thase imungda filawu changki Laija nafetawna Papa haigumdana yam sisinjaraksanu Michi khalaktuna napa ama pharaga thoklaikini khupak sorinam Thase sa tholaktuna chasila Parida onsilaktuna moiba noisamatam kalakpanate pothagira yengera akui chatlokige Laija hoi thawal thoki thawaldi hongnare Adubu thaibi thabal chongdana lanchen maike yingduna leiri ja thabal sahori laodana thaibi mangak haiduna nai chongba horo aingi ha famkige hoi adu changa uko thaibi wakhaldadi wajarakli kaino landubu ude karam kanda laktoi jana mangak tusu leidana leibra haini yingjari Somdasa Laija thabal chongna pairiba nupasingdo yengduna sugalai us sakta singsiga bikam talaiti khongba hoi chatningde haijini madugi yongdo laridu jalo mathanta prok chakna machin tumtak mamaido haifet leiduna yengja thabaldi chongdabi chatli ainadi madugi yongduda utke kaina tana kesalai harago iza songkaraktoini Mathanda amu nafet tarakduna kaino ai sing ngawar jala mada sum khalaijina tanjadada khuttu kanagumba amana khangpai peri adubu laijidi hanna fawinglude chakjarabo khumdene chakjarabo oi chingkabo popia laija sauna noi nawara phat yeng khalai lanchen bangakna kaidare Lanchen bo oirambada ikaina marai tikja ai khangodre saunugo atopa oiraboi ningore nangse ai ngaira fat haidoki amu ikaina natida ado nathanda lakra nate imana baga lakpane tu ada namana bisi paire ai dinga saidege nang yenglubane hujda ore laijade Lanchen banaga paiduna chongbaduda loire amukta iba harabada mathanta sungakchai hana amukta sumaina phawkidabana ado chakcharaba charakte lamdaba lao kinam chaw lao jasiladi chongba ngamlaroi adaine laizagi minoktabu urure Lanchen ba laizagi maithongdu yenglubada mifam honingba poptri thamoigi nungsibabu kanana thingba ngamgani Asum chonglambadagi tholaktuna makoi punna dukan amada changduna achapachari Laijana os aidi papana chatpa yaroi haidudana aidi kapurabane mamana puraklini Lanchenba nafetawna me amanglena kaplurira ho kanana mayenghanba phanglaroi haina kapuriba Lanchenba makokhoduna us ikai he mani di khangdraga masi kopchakse Makoksida kin handoi ngasi Laisa na face hanjari Rasna Mina nan number piram Mina ngakna nang ai mingdi kamai khangi ba Sana bi amana habi dragonina hangdi bane isumida
ꯂꯥꯏꯖꯗꯤ ꯄꯣꯔꯣꯛ ꯁꯣꯂꯤ ꯁꯣꯝꯗ ꯀꯟꯅ ꯑꯁ ꯁꯤꯅ ꯀꯩꯝ ꯍꯥꯏꯔꯛꯇ꯭ꯔꯤꯁꯤꯕꯨ ꯀꯩꯒꯤꯅꯣ ꯃꯔꯨꯝ ꯃꯔꯨꯝ ꯁꯣꯟꯗꯨꯅ ꯈꯥꯡꯂꯤ ꯂꯟꯆꯦꯟꯕꯁꯨ ꯋꯥꯈꯜꯗ ꯆꯔꯥꯡꯅꯗꯨꯅ ꯉꯥꯏꯍꯥꯛ ꯂꯩꯔꯝꯂꯒ ꯁꯅꯥꯇꯣꯝꯕꯤ ꯅꯪ ꯅꯝꯕꯔ ꯄꯤꯕ ꯌꯥꯒꯗ꯭ꯔꯣ ꯆꯪ ꯇꯧꯔꯛꯀꯦ ꯃꯤꯡꯗꯨꯗ ꯃꯣꯏꯗꯤ ꯇꯨꯃꯤꯟꯅ ꯅꯣꯛꯂꯤ ꯂꯥꯏꯖꯁꯨ ꯍꯔꯥꯎꯅ ꯅꯝꯕꯔꯗꯨ ꯄꯤꯈꯤ ꯊꯣꯏꯕꯤꯗꯤ ꯐꯅ ꯊꯦꯡꯂꯐꯥꯎ ꯂꯟꯆꯦꯟꯕ ꯂꯥꯛꯇ꯭ꯔꯕꯗ ꯊꯥꯕꯜꯐꯥꯎ ꯑꯃꯨꯛꯇ ꯆꯣꯡꯖꯗ ꯆꯪꯂꯛꯇꯨꯅ ꯐꯤ ꯍꯣꯡꯂꯤ ꯐꯤꯖꯣꯜ ꯍꯣꯡꯅ ꯍꯣꯡꯅ ꯁꯣꯔ ꯁꯥꯡꯅ ꯍꯣꯟꯊꯖ ꯂꯟ ꯅꯤꯡꯉꯝꯗ ꯀꯧꯖꯔꯛꯇꯨꯅ ꯂꯟ ꯅꯪꯕꯨ ꯅꯨꯡꯁꯤ ꯃꯇꯦꯛ ꯑꯩꯕꯨ ꯑꯠꯄꯤꯔꯤꯕ ꯍꯥꯏꯕꯗꯨꯔꯥ ꯑꯩꯕꯨ ꯁꯥꯟꯅꯔꯤꯕ ꯍꯥꯏꯕꯗꯨꯔꯥ ꯃꯄꯤ ꯏꯔꯥ ꯆꯦꯟꯖꯔꯛ ꯑꯩꯒꯤ ꯊꯃꯣꯏꯒꯤ ꯅꯨꯡꯁꯤꯕꯁꯦ ꯈꯪꯅꯕ ꯑꯩꯕꯨ ꯀꯩꯗꯧ ꯍꯥꯏꯕꯅꯣ ꯍꯥꯏꯌꯨ ꯑꯩꯕꯨ ꯀꯩꯗꯧ ꯍꯥꯏꯕꯅꯣ ꯅꯤꯡꯉꯝꯗ ꯐꯃꯨꯡꯗ ꯐꯝꯊꯖꯔꯛꯇꯨꯅ ꯑꯩꯕꯨ ꯂꯛꯅꯔꯤꯕ꯭ꯔꯥ ꯍꯥꯏꯌꯨ ꯀꯔꯤꯒꯤꯅꯣ ꯑꯩꯕꯨ ꯑꯁꯨꯛ ꯑꯠꯄꯤꯔꯤꯕ ꯅꯪꯒꯤ ꯊꯃꯣꯏꯗ ꯑꯩꯕꯨ ꯅꯨꯡꯁꯤꯕ ꯃꯆꯦꯠ ꯑꯃꯠꯇ ꯐꯥꯎꯔꯔꯣꯏ ꯍꯥꯏꯕ꯭ꯔꯥ ꯍꯥꯏꯕꯤꯌꯨ ꯂꯟ ꯅꯪꯕꯨꯗꯤ ꯅꯨꯡꯁꯤꯕ ꯃꯤꯀꯨꯞ ꯈꯨꯗꯤꯡ ꯍꯦꯜꯂꯛꯂꯤꯌꯦ ꯅꯪꯕꯨ ꯂꯥꯛꯅꯤ ꯈꯟꯅ ꯊꯣꯛꯆꯈꯤꯕꯅꯤ ꯊꯣꯏꯕꯤ ꯅꯤꯡꯉꯝꯗ ꯇꯨꯃꯤꯟ ꯂꯩꯈꯤ ꯊꯥꯕꯜꯁꯨ ꯂꯣꯏꯁꯤꯟꯈꯤ ꯂꯥꯏꯖꯗꯤ ꯇꯨꯝꯊꯕꯒ ꯉꯝꯗꯦ ꯃꯈꯨꯠꯇꯨ ꯄꯥꯏꯗꯨꯅ ꯂꯟꯆꯦꯟꯕꯕꯨ ꯅꯤꯡꯁꯤꯡꯂꯒ ꯃꯉꯣꯟ ꯅꯣꯛꯆꯩ ꯑꯁ ꯀꯩꯅꯣ ꯅꯨꯡꯁꯤꯕ ꯀꯥꯏꯁꯦ ꯁꯨꯃꯥꯏꯅ ꯇꯧꯖꯥꯠꯂꯣ ꯑꯩꯒꯤꯁꯤꯕꯨ ꯇꯁꯦꯡꯅ ꯅꯨꯡꯁꯤꯕ ꯀꯥꯏꯗꯨꯔꯣ ꯅꯨꯃꯤꯠ ꯈꯔꯅꯤ ꯍꯧꯈꯤ ꯂꯥꯏꯖꯗꯤ ꯂꯟꯆꯦꯟꯕꯅ ꯀꯣꯜ ꯇꯧꯔꯛꯇꯕꯗꯨꯗ ꯃꯊ꯭ꯋꯥꯏ ꯅꯨꯡꯉꯥꯏꯇꯅ ꯂꯩ ꯅꯨꯃꯤꯗꯥꯡꯒꯤ ꯃꯇꯝꯅꯤ ꯂꯟꯆꯦꯟꯕ ꯐꯃꯨꯡꯗ ꯍꯤꯞꯇꯨꯅ ꯂꯩꯔꯤꯉꯩ ꯂꯥꯏꯖꯕꯨ ꯅꯤꯡꯁꯤꯡꯂꯛꯂꯤ ꯑꯩꯕꯨ ꯅꯝꯕꯔ ꯂꯧꯔꯛꯈꯤꯗꯥꯏꯅꯦ ꯐꯨꯛ ꯍꯧꯒꯠꯇꯨꯅ ꯐꯣꯟꯗ ꯂꯥꯎꯗꯨꯅ ꯀꯣꯜ ꯇꯧꯁꯤꯜꯂꯤ ꯂꯥꯏꯖꯁꯨ ꯂꯥꯏꯔꯤꯛ ꯄꯥꯔꯝꯕꯗꯒꯤ ꯂꯥꯛꯂꯤꯕ ꯀꯣꯜꯗꯨ ꯄꯥꯏꯈꯠꯂꯗꯨꯅ ꯍꯜꯂꯣ ꯀꯅꯥꯅꯣ ꯁꯅꯥꯇꯣꯝꯕꯤ ꯋꯥꯍꯩꯗꯨ ꯇꯥꯕꯗ ꯂꯟꯆꯦꯟꯕꯅꯤ ꯈꯪꯅ ꯍꯔꯥꯎꯅ ꯐꯝꯂꯝꯕꯗꯒꯤ ꯐꯨꯛ ꯍꯧꯒꯠꯂꯤ ꯍꯜꯂꯣ ꯁꯅꯥꯇꯣꯝꯕꯤ ꯇꯥꯗ꯭ꯔꯣ ꯑꯩꯗꯤ ꯁꯅꯥꯇꯣꯝꯕꯤꯁꯨ ꯀꯧꯗꯅ ꯏꯁꯥꯒꯤ ꯃꯤꯡ ꯅꯠꯇ꯭ꯔꯗꯤ ꯀꯃꯥꯏ ꯈꯨꯝꯗꯣꯏꯅꯣ ꯃꯁꯤ ꯉꯥꯛꯁꯦ ꯅꯝꯕꯔꯒ ꯑꯣꯟꯅ ꯇꯩꯅ ꯄꯤꯔꯛꯂꯤ ꯃꯥꯜꯂꯦ ꯃꯆꯤꯟꯗ ꯁꯣꯜꯂꯝꯗꯨꯅ ꯑꯣ ꯁꯣꯔꯤ ꯅꯝꯕꯔꯁꯦ ꯁꯣꯏꯈ꯭ꯔ ꯃꯥꯜꯂꯦ ꯋꯥꯔꯧꯕꯤꯅꯣ ꯊꯝꯖꯔꯒꯦ ꯉꯥꯏꯈꯨꯋꯣ ꯅꯪ ꯍꯧꯔꯦꯟ ꯃꯇꯥꯒꯨꯝ ꯐꯠ ꯍꯥꯏꯔꯛꯏ ꯀꯔꯤ ꯇꯧꯔꯛꯂꯤꯕ ꯃꯤꯗꯨꯗꯤ ꯑꯣꯟꯅꯗꯦꯕ ꯑꯗꯣ ꯃꯤꯡꯗꯤ ꯑꯣꯟꯅꯔꯦꯕ ꯂꯟꯆꯦꯟꯕ ꯉꯛꯅ ꯀꯩꯅꯣ ꯑꯩꯗꯤ ꯕꯤꯁꯅꯨꯄꯨꯔꯒꯤ ꯁꯅꯥꯇꯣꯝꯕꯤꯗ ꯇꯧꯕꯅꯤ ꯑꯁ ꯃꯤꯅ ꯍꯥꯏꯁꯤ ꯇꯥꯗꯦꯃꯤ ꯍꯣ ꯕꯤꯁꯅꯨꯄꯨꯔꯗꯨꯁꯨ ꯑꯩꯅꯦ ꯁꯅꯥꯇꯣꯝꯕꯤꯗꯨꯁꯨ ꯑꯩꯅꯦ ꯑꯗꯣ ꯑꯩꯗꯤ ꯁꯅꯥꯇꯣꯝꯕꯤ ꯀꯧꯗꯦꯕ ꯗꯗꯥꯗ ꯑꯩꯅ ꯍꯥꯏꯖꯤꯟꯈꯤꯕꯅꯦꯕ ꯂꯟꯆꯦꯟꯕꯁꯨ ꯅꯣꯛꯊꯔꯛꯏ ꯑꯩꯗꯤ ꯀꯅꯥ ꯈꯪꯅꯦ ꯀꯩꯒꯤ ꯅꯪꯗꯤ ꯑꯩꯉꯣꯟꯗ ꯃꯤꯡ ꯁꯦꯔꯥꯟ ꯇꯨꯔꯥꯟ ꯍꯥꯏꯖꯤꯜꯂꯤꯕ ꯑꯩꯗꯤ ꯀꯅꯥ ꯈꯪꯅꯦ ꯈꯨꯗꯛꯇ ꯍꯪꯂꯛꯄꯗꯨꯗ ꯇꯛ ꯂꯥꯎꯅ ꯍꯥꯏꯖꯤꯟꯈꯤꯕꯅꯤ ꯑꯩꯅ ꯀꯣꯏꯒꯦ ꯍꯥꯏꯔꯛꯅꯤꯅ ꯄꯥꯈꯠꯂꯤꯔꯣ ꯑꯁ ꯑꯗꯨꯒꯤꯕꯨ ꯄꯥꯈꯠꯄꯤꯗꯦꯗ ꯑꯗꯨꯗꯤ ꯍꯥꯏꯔꯛꯑꯒꯦ ꯂꯥꯏꯖ ꯏꯀꯥꯏꯅ ꯇꯨꯠ ꯄꯥꯈꯠꯀꯅꯨ ꯍꯥꯏꯕꯤꯔꯣꯏ ꯑꯃꯨꯛ ꯅꯣꯏ ꯑꯃꯗꯨꯅ ꯇꯣꯠꯀꯦ ꯍꯥꯏꯔꯛꯇꯅ ꯀꯩꯅꯣ ꯑꯃꯗꯤ ꯅꯣꯏ ꯍꯦꯔꯣ ꯏꯁ ꯍꯦꯔꯣꯒ ꯂꯩꯖꯗꯦꯀꯣ ꯃꯤ ꯍꯟꯗꯛꯇꯤ ꯏꯔꯥꯡ ꯂꯥꯛꯂꯤꯉꯩꯁꯤꯗ ꯀꯩ ꯈꯪꯗꯅ ꯃꯤ ꯍꯟꯗꯛꯇ ꯅꯨꯄꯥ ꯈꯪꯀꯣꯏ ꯀꯣꯏꯅꯤꯡꯂꯛꯏꯁꯤꯕꯨ ꯂꯟꯆꯦꯟꯕ ꯑꯁꯨꯝ ꯇꯥꯔꯝꯕꯗꯒꯤ ꯈꯪꯍꯧꯗꯦ ꯈꯪꯅ ꯅꯣꯛꯊꯔꯛꯄ ꯂꯥꯏꯖ ꯁꯥꯎꯔꯞ ꯀꯩꯅꯣ ꯁꯤ ꯍꯥꯏꯕꯕꯨ ꯑꯗꯨ ꯊꯋꯥꯏ ꯇꯥꯅ ꯅꯣꯛꯂꯤꯗꯨꯅ ꯑꯩꯈꯣꯏꯁꯨ ꯃꯇꯝꯗ ꯌꯧꯁꯤꯜꯂꯛꯂꯕꯗꯣ ꯈꯪꯉꯕꯣ ꯈꯪꯉꯦ ꯃꯇꯝ ꯌꯧꯔꯛꯑꯦ ꯀꯣꯏꯔꯣ ꯀꯣꯏꯗꯧꯃꯤꯅꯗꯤ ꯍꯥꯏꯗꯤ ꯍꯥꯏꯔꯛꯇꯅ ꯀꯃꯥꯏ ꯀꯣꯏꯗꯣꯏꯅꯣ ꯑꯗꯨꯗꯤ ꯅꯪ ꯑꯣꯏꯅ ꯊꯣꯛ ꯍꯥꯏꯖꯤꯜꯂꯣꯗꯅ ꯑꯩꯅ ꯊꯣꯛ ꯂꯥꯎꯅ ꯍꯥꯏꯖꯤꯜꯂꯨꯅꯤ ꯃꯥꯅ ꯊꯣꯛ ꯂꯥꯎꯅ ꯌꯥꯔꯛꯇ꯭ꯔꯗꯤ ꯊꯃꯣꯏꯗꯤ ꯁꯔꯥꯛ ꯁꯥꯕ ꯇꯥꯕ ꯂꯟꯆꯦꯟꯕꯗꯤ ꯅꯣꯛꯄ ꯊꯤꯡꯕꯗ ꯋꯥꯕ ꯍꯥꯏꯕꯗꯨ ꯑꯣꯏꯔꯦ ꯀꯩꯗꯧ ꯌꯥꯔꯣꯏꯗꯣꯏꯅꯣ ꯅꯁꯛ ꯑꯗꯨ ꯐꯖꯔꯤꯗꯨꯗꯤ ꯑꯁ ꯑꯄꯪꯖꯥꯎ ꯑꯩꯅ ꯍꯥꯏꯗꯤ ꯅꯨꯄꯤ ꯀꯣꯏꯔꯝꯃꯗꯤ ꯍꯥꯏꯕꯅꯤ ꯍꯣ ꯀꯣꯏꯔꯝꯕꯁꯨ ꯃꯥꯏꯅ ꯌꯥꯖꯔꯁꯅꯤ ꯍꯥꯏꯖꯤꯜꯂꯨ ꯈꯪꯖꯗ꯭ꯔꯦꯗ ꯑꯩꯅꯒ ꯅꯨꯄꯥ ꯑꯣꯏꯔꯝꯃꯗꯤ ꯅꯍꯥꯟꯅ ꯅꯨꯄꯤ ꯀꯣꯏꯔꯝꯃꯗꯧꯅꯤ ꯑꯩ ꯁꯤꯔꯦꯗ ꯁꯤꯔꯒꯕꯨ ꯋꯥ ꯉꯥꯡꯅꯕ꯭ꯔꯣ ꯑꯗꯣ ꯂꯥꯏꯕꯛ ꯐꯕ ꯃꯍꯥꯛꯇꯨꯕꯨ ꯀꯅꯥꯅꯣ ꯃꯕꯨꯛ ꯑꯁꯨꯛ ꯆꯝꯕ ꯃꯁꯛ ꯑꯁꯨꯛ ꯐꯖꯕꯤ ꯅꯨꯄꯤꯅ ꯉꯥꯎꯔꯤꯕ ꯅꯨꯄꯥꯗꯣ ꯈꯪꯅꯤꯡꯈ꯭ꯔꯦꯗ ꯈꯪꯈꯤꯅꯤ ꯃꯈꯥ ꯇꯥꯅ ꯏꯕꯥꯅꯤ ꯄꯥꯎ ꯐꯥꯎꯅꯈꯤꯗꯕ꯭ꯔꯁꯨ ꯈꯪꯄꯣꯟꯇꯦ ꯑꯩꯗꯤ ꯑꯗꯨꯝ ꯐꯥꯎꯔꯛꯅꯤꯅ ꯑꯁ ꯁꯤ ꯋꯥꯁꯤ ꯇꯣꯛꯁꯤ ꯅꯨꯡꯁꯤꯕ ꯍꯦꯜꯂꯛꯇꯣꯔꯦ ꯃꯇꯥꯡ ꯆꯥꯔꯤꯉꯩ ꯋꯥ ꯊꯩꯅꯔꯁꯦ ꯍꯣꯏ ꯑꯗꯣ ꯀꯩꯗꯧꯔꯤꯒꯦ ꯀꯩꯁꯨꯝ ꯇꯧꯗꯦ ꯂꯥꯏꯔꯤꯛ ꯃꯈꯨꯝ ꯍꯥꯡꯗꯣꯛꯂꯝꯕꯅꯤ
ꯑꯩꯅꯁꯨ ꯌꯦꯠꯂꯝꯂꯅꯤ. ꯐꯔꯦ ꯐꯔꯦ ꯄꯥꯊꯣꯛꯑꯣ ꯑꯗꯨꯗꯤ ꯊꯝꯃꯒꯦꯀꯣ. ꯏꯀꯥꯏꯕꯅ ꯊꯝꯅꯣ ꯍꯥꯏꯕꯗꯤ ꯉꯝꯖꯗꯦ. ꯍꯣꯏ ꯊꯝꯃꯣ. ꯐꯣꯟ ꯊꯝꯈ꯭ꯔꯕ ꯃꯇꯨꯡ ꯐꯣꯟꯗ ꯁꯨꯒꯠꯇꯨꯅ ꯌꯦꯡꯂꯤ. ꯈꯪꯅꯤ ꯃꯇꯨꯡꯗ ꯐꯣꯟ ꯇꯧꯔꯛꯂꯗꯤ ꯂꯥꯏꯔꯤꯛ ꯄꯥꯔꯤ ꯀꯥꯏꯅ ꯁꯨꯡꯍꯥꯏ ꯍꯥꯏꯔꯣꯏ. ꯃꯊꯟꯇ ꯑꯃꯨꯛ ꯃꯣꯟꯗ꯭ꯔꯪ ꯁꯥꯟꯅꯔꯛꯂꯤ. ꯀꯩꯅꯣ ꯑꯩꯅ ꯃꯥꯕꯨ ꯑꯁꯨꯛ ꯅꯨꯡꯁꯤꯈ꯭ꯔꯤꯁꯤꯕꯣ? ꯆꯔꯥꯡꯅꯕꯇꯅ ꯊꯜꯂꯛꯂꯤ. ꯀꯔꯤꯒꯤꯗꯃꯛꯅꯣ ꯃꯥꯕꯨ ꯅꯨꯡꯁꯤꯈ꯭ꯔꯤꯕ? ꯃꯥꯒꯤ ꯀꯔꯝꯕ ꯒꯨꯟꯅꯅꯣ ꯃꯥꯕꯨ ꯊꯃꯣꯏꯁꯤꯅ ꯈꯣꯏꯗꯥꯖꯈꯤꯕ? ꯃꯊꯟꯇ ꯑꯃꯨꯛ ꯄ꯭ꯔꯣꯛ ꯆꯥꯛꯅ ꯃꯈꯨꯠꯇꯨꯅ ꯃꯀꯣꯛꯇ ꯒꯣꯔꯣ ꯒꯣꯔꯣ ꯈꯣꯠꯂꯤ. ꯃꯃꯤꯡꯁꯨ ꯍꯪꯍꯧꯗ꯭ꯔꯦꯅꯦ. ꯃꯛꯅꯤꯡꯇꯁꯨ ꯁꯣꯜꯂꯒ ꯂꯩꯗꯧꯁꯦ. ꯂꯦꯟꯆꯦꯟꯕꯁꯨ ꯂꯥꯏꯖꯒꯤ ꯋꯥꯍꯩ ꯅꯤꯡꯁꯤꯡꯂꯒ ꯃꯊꯟꯇ ꯅꯣꯛꯆꯔꯛꯏ. ꯀꯩꯅꯣ ꯑꯁꯨꯝꯅ ꯍꯥꯟꯅꯁꯨ ꯑꯃꯨꯛꯇ ꯈꯟꯈꯤꯗ꯭ꯔꯤ. ꯀꯔꯤꯒꯤꯅꯣ ꯑꯩꯅ ꯃꯥꯕꯨ ꯑꯁꯨꯛ ꯈꯟꯖꯔꯛꯂꯤꯁꯦ? ꯃꯁꯤꯕꯨ ꯇꯁꯦꯡꯅ ꯅꯨꯡꯁꯤꯕ ꯍꯥꯏꯕꯗꯨ ꯑꯣꯏꯔꯛꯀꯗꯣꯔꯤꯕ꯭ꯔꯥ? ꯀꯥꯟꯅꯗꯦ, ꯔꯥꯖꯀ ꯋꯥꯔꯤ ꯁꯥꯟꯅꯒꯦ. ꯐꯣꯟ ꯇꯧꯒꯦ ꯍꯦꯛ ꯇꯧꯕꯒ ꯊꯧꯕ ꯒꯨꯂꯥꯞꯀ ꯆꯪꯂꯛꯏ. ꯂꯦꯟꯆꯦꯟꯕ ꯉꯛꯅ ꯄꯨꯄꯨ ꯀꯩ ꯂꯩꯔꯒꯦ? ꯏꯁꯨꯒꯤ ꯄꯥꯎ ꯅꯨꯡꯉꯥꯏꯕ ꯑꯃ ꯇꯝꯒꯦꯅ ꯆꯪꯂꯛꯄꯅꯦ. ꯀꯩ ꯄꯥꯎꯅꯣ ꯄꯨꯄꯨ? ꯊꯧꯕ ꯍꯣꯏ ꯆꯪꯂꯛꯇꯨꯅ ꯐꯝꯊꯩ. ꯅꯪ ꯕꯥꯆꯧꯅ ꯄꯥꯎ ꯐꯥꯎꯔꯛꯑꯦ. ꯃꯥꯁꯇꯔ ꯇꯝꯊꯔꯅꯨ, ꯑꯥꯗ ꯆꯪꯂꯛꯑꯣ. ꯅꯪꯒꯤ UPSCꯒꯤ ꯀꯣꯆꯤꯡꯒꯤ ꯍꯥꯏꯅꯔꯦ ꯍꯥꯏꯔꯛꯏꯅꯦ. ꯑꯁꯦꯡꯕ꯭ꯔꯣ ꯄꯄꯥ? ꯃꯥꯅꯤꯅꯦ, ꯅꯪ ꯃꯥꯆꯧꯅ ꯐꯣꯟ ꯇꯧꯔꯛꯑꯝꯕꯅꯦ. ꯉꯁꯥꯏꯗꯤ ꯅꯪꯁꯨ ꯂꯩꯇꯦ. ꯅꯪ ꯕꯥꯆꯧꯅ ꯋꯥꯔꯤ ꯁꯥꯟꯅꯅꯤꯡꯉꯦ ꯍꯥꯏꯔꯛꯄꯅꯦ. ꯏꯁꯨ ꯊꯣꯏꯕ, ꯅꯪ ꯉꯥꯎꯁꯤꯟꯅꯕ ꯌꯥꯗꯦ. ꯅꯊꯧꯗ ꯄꯨꯛꯅꯤꯡ ꯆꯪꯒꯗꯕꯅꯤ. ꯑꯥꯗ ꯂꯩꯔꯒ ꯉꯥꯎꯁꯤꯟꯅꯒꯦ ꯈꯟꯒꯅꯨꯀꯣ. ꯄꯨꯄꯨ, ꯑꯩ ꯕꯥꯆꯧ ꯃꯅꯥꯛꯇ ꯀꯔꯝ ꯀꯥꯟꯗ ꯆꯪꯗꯣꯏꯕ? ꯊꯧꯕꯅ ꯂꯥꯛꯂꯤꯕ ꯁꯟꯗꯦꯁꯤꯗ ꯅꯪ ꯕꯥꯆꯧꯅ ꯇꯤꯀꯦꯠ ꯀꯛꯂꯦ ꯍꯥꯏꯔꯕꯅꯤ. ꯃꯟꯗꯦꯗꯒꯤ ꯅꯪꯒꯤ ꯆꯦ ꯆꯥꯡ ꯊꯥꯖꯤꯟꯕ ꯍꯧꯅꯕ ꯍꯥꯏꯔꯛꯄꯅꯤ. ꯂꯟꯆꯦꯟꯕ ꯅꯨꯡꯉꯥꯏꯇ ꯑꯁꯨꯛ ꯊꯨꯅ? ꯏꯆꯥꯊꯣꯏ, ꯀꯌꯥꯝ ꯀꯨꯏꯅꯤ? ꯑꯥꯗ ꯂꯩꯔꯒ ꯉꯥꯎꯁꯤꯟꯅꯒꯅꯨ. ꯅꯪꯒꯤ ꯃꯃꯥꯒꯤ ꯑꯔꯣꯏꯕ ꯑꯁꯥꯁꯦ ꯑꯁꯤꯗꯗꯤ ꯊꯨꯡꯍꯜꯂꯨ. ꯄꯄꯥ, ꯍꯣꯏ ꯑꯩ ꯆꯠꯂꯒꯦ. ꯑꯗꯣ ꯄꯄꯥ ꯍꯣꯏ ナꯗꯅꯕꯗꯤ ꯍꯣꯠꯅꯕꯤꯌꯨꯀꯣ. ꯑꯩꯁꯨ ꯄꯄꯥ ꯍꯣꯏꯅ ꯄꯥꯝꯗꯕ ꯊꯕꯛ ꯑꯃꯗ ꯇꯧꯔꯛꯂꯣꯏꯌꯦ. ꯑꯩ ꯃꯥꯏ ꯄꯥꯛꯇꯨꯅ ꯊꯨꯅ ꯊꯣꯛꯂꯛꯄ ꯉꯝꯕ ꯑꯣꯏꯖꯒꯦ ꯄꯄꯥ. ꯊꯧꯕ ꯃꯆꯥꯒꯤ ꯃꯀꯣꯛ ꯅꯟꯊꯕꯤꯗꯨꯅ, ꯏꯆꯥꯒꯤ ꯊꯧꯅ ꯄꯄꯥ ꯈꯪꯉꯤ. ꯐꯔꯦꯁꯦ, ꯅꯪꯒꯤ ꯆꯦ ꯆꯥꯡꯁꯤꯡꯗꯨ ꯌꯦꯡꯉꯨ. ꯅꯪ ꯕꯥꯆꯧꯅꯗꯤ ꯅꯪꯒꯤ ꯃꯦꯜꯗ ꯊꯥꯈ꯭ꯔꯦ ꯍꯥꯏꯕꯅꯤ. ꯑꯋꯥꯠꯄꯁꯤꯡꯗꯨ ꯌꯦꯡꯉꯨ. ꯍꯌꯦꯡ ꯅꯪꯒꯤ ꯄꯣꯠ ꯆꯩ ꯂꯩꯅꯤꯡꯕ ꯂꯩꯔꯕꯁꯨ ꯂꯩꯔꯨ. ꯍꯣꯏ ꯄꯄꯥ. ꯒꯨꯂꯥꯞꯅ, ꯐꯔꯦ ꯐꯔꯦ ꯄꯣꯊꯥꯔꯣ. ꯄꯨꯄꯨꯁꯨ ꯄꯣꯊꯥꯔꯨꯔꯒꯦ. ꯒꯨꯂꯥꯞ ꯆꯪꯈ꯭ꯔꯕ ꯃꯇꯨꯡ ꯊꯧꯕꯁꯨ ꯆꯠꯀꯦ ꯇꯧꯏ. ꯄꯄꯥ. ꯊꯧꯕ ꯊꯥꯡꯂꯝꯕ ꯈꯣꯡꯐꯝꯗꯨ ꯂꯦꯞꯇꯨꯅ ꯑꯣꯟꯁꯤꯜꯂꯛꯏ. ꯂꯟꯆꯦꯟꯕ ꯆꯪꯁꯤꯟꯗꯨꯅ ꯃꯄꯥꯕꯨ ꯀꯣꯟꯁꯤꯟꯖꯔꯛꯏ. ꯊꯧꯕꯁꯨ ꯃꯆꯥꯕꯨ ꯀꯣꯟꯁꯤꯟꯕꯤꯗꯨꯅ, ꯏꯆꯥꯊꯣꯏ, ꯀꯩꯗꯧꯔꯒꯦ ꯅꯪꯕꯣ? ꯄꯄꯥ, ꯑꯩ ꯄꯄꯥꯗꯒꯤ ꯂꯥꯞꯅ ꯈꯟꯕꯗ ꯑꯩ ꯌꯥꯝꯅ ꯋꯥꯏ ꯄꯄꯥ. ꯄꯄꯥ, ꯅꯪ ꯆꯥꯕ ꯆꯥꯡ ꯅꯥꯏꯗꯨꯅ ꯅꯤꯡꯊꯤꯅ ꯇꯨꯝꯃꯨꯀꯣ ꯄꯄꯥ. ꯊꯧꯕ ꯇꯥꯔꯛꯂꯤꯕ ꯄꯤꯗꯣ ꯃꯆꯥ ꯎꯗ꯭ꯔꯤꯉꯩ ꯇꯩꯊꯣꯛꯇꯨꯅ ꯃꯆꯥꯕꯨ ꯃꯊꯥꯗꯒꯤ ꯂꯧꯊꯣꯛꯇꯨꯅ ꯅꯨꯡꯁꯤꯅ, ꯏꯆꯥꯊꯣꯏ, ꯅꯨꯄꯥꯅꯕꯨ ꯑꯗꯨꯛ ꯁꯣꯟꯕ꯭ꯔꯥ? ꯅꯪꯒꯤ ꯃꯃꯥꯗꯤ ꯃꯥꯂꯦꯝꯁꯤꯒꯤ ꯑꯈꯥꯡ ꯀꯟꯕꯤ ꯀꯌꯥꯔꯛꯇꯒꯤ ꯑꯊꯣꯏꯕꯤꯅꯤ. ꯏꯆꯥꯒꯤ ꯅꯥꯛꯇꯒꯤ ꯄꯄꯥ ꯂꯥꯞꯅ ꯂꯩꯔꯕꯁꯨ ꯏꯄꯥꯒꯤ ꯃꯃꯤꯗꯤ ꯏꯆꯥꯒꯤ ꯅꯥꯛꯇ ꯂꯦꯡꯗꯅ ꯂꯩꯒꯅꯤ. ꯄꯄꯥ. ꯄꯄꯥꯒꯤ ꯊꯣꯏ, ꯄꯄꯥꯁꯨ ꯏꯆꯥꯅ ꯃꯤꯁꯛ ꯅꯥꯏꯕ ꯃꯤ ꯑꯃ ꯑꯣꯏꯔꯒ ꯊꯣꯛꯂꯛꯄꯗꯣ ꯃꯗꯨꯅꯤ ꯉꯥꯏꯔꯤꯕ. ꯏꯆꯥꯅ ꯃꯇꯤꯛ ꯆꯥꯕ ꯃꯤ ꯑꯃ ꯑꯣꯏꯔꯒ ꯊꯣꯛꯂꯛꯄ ꯅꯨꯃꯤꯠꯇꯣ ꯄꯄꯥꯒꯤ ꯈ꯭ꯋꯥꯏꯗꯒꯤ ꯍꯔꯥꯎꯕ ꯅꯨꯃꯤꯠ ꯍꯥꯏꯕꯗꯨ ꯑꯣꯏꯒꯗꯧꯔꯤꯕꯅꯤ. ꯄꯄꯥ, ꯑꯩ ꯁꯣꯏꯗꯅ ꯑꯣꯏꯒꯅꯤ. ꯃꯃꯥ ꯄꯄꯥꯒꯤ ꯃꯪꯂꯥꯟꯗꯣ ꯅꯆꯥꯅ ꯃꯪꯐꯥꯎꯅꯍꯟꯒꯅꯤꯌꯦ. ꯐꯔꯦ ꯐꯔꯦ, ꯁꯦ ꯄꯣꯊꯥꯔꯣ. ꯍꯧꯖꯤꯛꯇꯤ ꯅꯪ ꯂꯥꯡꯐꯥꯡ ꯇꯧꯗꯅ ꯃꯇꯝ ꯃꯥꯡꯍꯟꯕ ꯌꯥꯗ꯭ꯔꯦꯀꯣ ꯏꯆꯥꯊꯣꯏ. ꯊꯧꯕꯁꯨ ꯆꯠꯈ꯭ꯔꯦ. ꯂꯟꯆꯦꯟꯕ ꯁꯣꯔ ꯁꯥꯡꯅ ꯍꯣꯟꯊꯗꯨꯅ, ꯍꯧꯖꯤꯛ ꯑꯩ ꯀꯩꯗꯧꯒꯅꯤ? ꯑꯩ ꯃꯃꯥ ꯄꯄꯥꯒꯤ ꯑꯁꯥꯗꯤ ꯀꯩꯗꯧꯅꯨꯡꯗ ꯃꯥꯡꯍꯜꯂꯣꯏ. ꯋꯥꯂꯦꯠꯇꯨ ꯂꯧꯊꯣꯛꯇꯨꯅ ꯃꯃꯥꯒꯤ ꯌꯥꯎꯔꯤꯕ ꯐꯣꯇꯣꯗꯨ ꯌꯦꯡꯗꯨꯅ, ꯃꯃꯥ. ꯃꯄꯤ ꯏꯔꯥ ꯆꯦꯟꯗꯨꯅ ꯃꯃꯥꯒꯤ ꯐꯣꯇꯣꯗꯨ ꯅꯥꯜꯂꯤ. ꯃꯃꯥ, ꯅꯪꯒꯤ ꯅꯤꯡꯕꯁꯤꯗꯗꯤ ꯑꯩ ꯊꯨꯡꯍꯟꯒꯅꯤꯌꯦ. ꯅꯨꯡꯉꯥꯏꯕ ꯃꯁꯛ ꯈꯪꯈꯤꯗ꯭ꯔꯕꯤ ꯑꯩꯒꯤ ꯃꯃꯥ, ꯅꯆꯥꯕꯨ ꯁꯦꯟꯅꯕꯤꯌꯨꯀꯣ. ꯅꯆꯥꯅ ꯃꯥꯏ ꯄꯥꯛꯂꯕ ꯃꯇꯝꯗ ꯃꯃꯥꯒꯤ ꯃꯤꯅꯣꯛꯇꯣ ꯃꯪꯂꯥꯟꯗ ꯑꯣꯏꯔꯕꯁꯨ ꯑꯃꯨꯛꯇ ꯎꯍꯟꯕꯤꯌꯨꯀꯣ ꯃꯃꯥ.